ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯇꯥꯕꯤꯔꯁꯤ ꯑꯩꯈꯣꯏꯅ ꯄꯨꯖꯔꯛꯄ ꯋꯥꯔꯤꯗ ꯅꯅꯥꯎꯕꯤ 10ꯁꯨꯕ ꯇꯥꯡꯀꯛ꯫ ꯁꯥꯟꯇꯣꯁ ꯍꯧꯖꯤꯛꯇꯤ ꯃꯥꯒꯤ ꯌꯨꯝꯒꯤ ꯃꯃꯥꯍꯣꯏ ꯃꯄꯥꯍꯣꯏ ꯃꯉꯥꯜ ꯑꯃꯗꯤ ꯊꯣꯏꯕꯁꯨ ꯂꯥꯛꯇꯨꯅ ꯃꯥꯕꯨ ꯃꯌꯨꯝ ꯇꯝꯅ ꯄꯨꯈꯤꯅꯕ ꯊꯧꯔꯥꯡ ꯇꯧꯔꯦ꯫ ꯒꯦꯠ ꯑꯗꯨ ꯊꯣꯛꯑꯝꯗꯥꯏ ꯃꯇꯝꯗ ꯁꯥꯟꯇꯣꯁꯁꯨ ꯋꯥꯈꯜ ꯌꯥꯝꯅ ꯅꯨꯡꯉꯥꯏꯇ꯭ꯔꯕꯅꯤ꯫ ꯒꯦꯠ ꯑꯗꯨ ꯂꯥꯟꯊꯣꯛꯇ꯭ꯔꯤꯉꯩ ꯃꯍꯥꯛꯅ ꯇꯨꯡ ꯍꯜꯂꯒ ꯅꯅꯥꯎꯕꯤꯕꯨ ꯗꯂꯥꯜ ꯑꯗꯨꯒꯤ ꯃꯊꯛꯇ ꯂꯩꯕ꯭ꯔꯥ ꯍꯥꯏꯗꯨꯅ ꯌꯦꯡꯉꯤ꯫ ꯑꯗꯨꯕꯨ ꯅꯅꯥꯎꯕꯤꯗꯤ ꯊꯣꯔꯛꯇ꯭ꯔꯦ꯫ ꯁꯥꯟꯇꯣꯁꯁꯨ ꯅꯨꯡꯉꯥꯏꯇ ꯅꯨꯡꯉꯥꯏꯇ ꯇꯞꯅ ꯇꯞꯅ ꯈꯣꯡꯊꯥꯡ ꯃꯉꯥ ꯇꯔꯨꯛ ꯑꯗꯨꯝ ꯊꯥꯡꯕ ꯍꯧꯏ꯫ ꯑꯗꯨꯕꯨ ꯍꯟꯗꯛ ꯑꯃꯨꯛꯇꯒ ꯌꯦꯡꯒꯦ ꯍꯥꯏꯗꯨꯅ ꯁꯥꯟꯇꯣꯁꯅ ꯇꯨꯡ ꯍꯜꯂꯒ ꯌꯦꯡꯉꯤ꯫ ꯍꯟꯗꯛ ꯌꯦꯡꯕ ꯀꯥꯟꯗꯗꯤ ꯅꯅꯥꯎꯕꯤ ꯗꯂꯥꯜ ꯑꯗꯨꯒꯤ ꯃꯊꯛꯇ ꯂꯦꯞꯂꯝꯃꯤ꯫ ꯃꯉꯣꯟꯗ ꯃꯨꯟꯅ ꯌꯦꯡꯉꯤ꯫ ꯃꯍꯥꯛꯁꯨ ꯊꯋꯥꯏ ꯌꯥꯝꯅ ꯅꯨꯡꯉꯥꯏꯇ "ꯅꯪ ꯂꯥꯛꯈꯣ" ꯍꯥꯏꯕꯒꯨꯝ ꯃꯈꯨꯠ ꯑꯗꯨ ꯍꯥꯏꯔꯛꯄꯒꯨꯝ ꯇꯧꯏ꯫ ꯁꯥꯟꯇꯣꯁ ꯃꯥꯒꯤ ꯃꯇꯧ ꯑꯗꯨ ꯎꯕꯗꯅ ꯍꯦꯜꯂꯤ ꯍꯦꯟꯅ ꯊꯋꯥꯏ ꯆꯥꯛꯄ꯫ ꯀꯔꯤ ꯍꯥꯏꯔꯨꯅꯤ? ꯃꯉꯥꯜꯈꯣꯏ ꯊꯣꯏꯕꯈꯣꯏ ꯄꯨꯟꯅ ꯌꯥꯎꯏ꯫ ꯃꯃꯥ ꯃꯄꯥꯒꯤ ꯃꯥꯡꯗꯁꯨ ꯑꯁꯤꯒꯨꯝꯕ ꯋꯥꯔꯤ ꯑꯁꯤꯕꯨ ꯀꯔꯝꯅ ꯍꯥꯏꯒꯅꯤ? ꯀꯔꯤꯃꯠꯇ ꯄꯥꯝꯕꯩ ꯂꯩꯇ꯭ꯔꯦ꯫ ꯃꯌꯨꯝ ꯇꯝꯅ ꯁꯥꯟꯇꯣꯁ ꯑꯗꯨꯝ ꯂꯥꯛꯈꯤꯔꯝꯃꯤ꯫ ꯅꯅꯥꯎꯕꯤ ꯍꯧꯖꯤꯛꯇꯤ ꯆꯥꯎꯔꯕ ꯌꯨꯝ ꯑꯗꯨꯒꯤ ꯃꯊꯛꯇ ꯃꯍꯥꯛ ꯃꯇꯣꯝꯇꯃꯛ ꯊꯋꯥꯏ ꯌꯥꯝꯅ ꯆꯥꯛꯅ ꯅꯤꯡꯉꯝꯗꯅ ꯅꯨꯃꯤꯗꯥꯡꯒꯤ ꯃꯇꯝ ꯐꯥꯎꯕ ꯀꯣꯏꯔꯥꯎ ꯀꯣꯏꯔꯥꯎ ꯂꯥꯎꯔꯒ ꯂꯩꯔꯤ꯫ ꯌꯥꯝꯅ ꯀꯟꯅꯁꯨ ꯅꯅꯥꯎꯕꯤ ꯑꯗꯨꯝ ꯀꯞꯏ꯫ ꯃꯍꯥꯛ ꯃꯇꯣꯝꯇꯃꯛ ꯆꯣꯏꯔꯣꯜ ꯂꯣꯜꯂꯤ꯫ "ꯃꯃꯥꯡ ꯃꯄꯣꯛ ꯀꯌꯥꯗ ꯑꯩꯅ ꯀꯔꯤ ꯄꯥꯞ ꯂꯪꯈꯤꯕꯒꯤꯅꯣ ꯑꯩꯉꯣꯟꯗ ꯑꯁꯨꯛ ꯋꯥꯕ ꯆꯩꯅꯥ ꯀꯌꯥ ꯑꯃ ꯄꯤꯔꯤꯕ? ꯁꯤꯔ ꯐꯥꯎꯕꯗ ꯑꯩꯅ ꯑꯁꯨꯝꯅ ꯂꯦꯜꯂꯤꯕꯁꯤ ꯀꯔꯤꯒꯤꯅꯣ?" ꯍꯥꯏꯗꯨꯅ ꯅꯅꯥꯎꯕꯤ ꯑꯗꯨꯝ ꯂꯥꯎꯖꯩ꯫ ꯌꯨꯝ ꯑꯁꯤꯒꯤ ꯑꯀꯣꯏꯕꯗ ꯍꯦꯟꯗꯣꯛꯇꯨꯅ ꯃꯥꯅ ꯆꯠꯄ ꯊꯣꯛꯄ ꯌꯥꯗꯕꯅꯤꯅ ꯃꯁꯤꯗꯅꯤ ꯃꯥꯅ ꯍꯦꯟꯅ ꯄꯪꯋꯥꯗ ꯋꯥꯔꯤꯕ꯫ ꯃꯥꯏꯕ ꯀꯨꯟꯖꯣ ꯇꯧꯔꯦ, ꯑꯗꯨꯝ ꯁꯤꯈꯤꯕ꯫ ꯃꯥꯒꯤꯗꯃꯛ ꯃꯇꯦꯡ ꯄꯥꯡꯅꯕꯅꯤ ꯍꯥꯏꯗꯨꯅ ꯁꯟꯇꯣꯁ ꯂꯥꯛꯂꯕꯁꯨ ꯃꯥꯒꯤ ꯌꯨꯝꯒꯤ ꯃꯤꯁꯤꯡꯅ ꯄꯨꯈꯤꯕ꯫ ꯍꯧꯖꯤꯛꯇꯤ ꯃꯥꯅ ꯍꯔꯥꯎꯒꯗꯕ, ꯃꯥꯅ ꯄꯦꯟꯒꯗꯕꯁꯤꯕꯨ ꯀꯗꯥꯏꯗꯅꯣ? ꯀꯅꯥꯅꯕꯨ ꯃꯥꯒꯤ ꯃꯇꯦꯡ ꯄꯥꯡꯒꯅꯤ? ꯃꯥꯅ ꯈꯟꯖꯕ ꯊꯕꯛꯁꯤꯡ ꯀꯅꯥꯅ ꯄꯥꯡꯊꯣꯛꯄꯤꯒꯅꯤ? ꯄꯥꯡꯊꯣꯛꯄꯤꯅꯕ ꯀꯅꯥꯁꯨ ꯂꯩꯇꯦ ꯈꯟꯗꯨꯅ ꯅꯅꯥꯎꯕꯤ ꯑꯗꯨꯝ ꯀꯞꯄꯅꯤ꯫ ꯑꯗꯨꯕꯨ ꯑꯗꯨꯝ ꯋꯥꯔꯒ ꯂꯩꯕ ꯌꯥꯕ꯭ꯔꯥꯅꯦ? ꯁꯟꯇꯣꯁ ꯑꯁꯣꯝꯗ ꯅꯨꯃꯤꯗꯥꯡꯒꯤ ꯃꯇꯝꯅꯤ꯫ ꯃꯥꯒꯤ ꯃꯃꯥꯟꯅꯕ ꯃꯉꯥꯜ ꯑꯃꯗꯤ ꯊꯣꯏꯕ, ꯃꯈꯣꯏ ꯑꯍꯨꯝ ꯄꯨꯜꯂꯤ꯫ ꯃꯉꯥꯜꯒ ꯊꯣꯏꯕꯒꯗꯤ ꯊꯧꯗꯣꯛ ꯑꯁꯤꯒꯤ ꯃꯇꯥꯡꯗ ꯍꯥꯟꯅ ꯊꯦꯡꯅꯈ꯭ꯔꯕꯅꯤ, ꯈꯪꯂꯕꯅꯤ꯫ ꯃꯈꯣꯏ ꯑꯅꯤꯁꯨ ꯁꯟꯇꯣꯁꯇ ꯋꯥ ꯍꯪꯕ ꯀꯤ꯫ ꯁꯟꯇꯣꯁꯀꯤ ꯃꯁꯥꯗ ꯂꯥꯏ ꯆꯪꯂꯤꯕ꯭ꯔꯥ ꯇꯣꯡꯂꯤꯕ꯭ꯔꯥ ꯍꯥꯏꯗꯨꯅꯁꯨ ꯆꯤꯡꯅꯕ ꯀꯌꯥ ꯑꯃ ꯐꯥꯎꯏ꯫ ꯐꯝꯃꯤꯟꯅꯔꯕꯁꯨ ꯊꯥꯖꯗꯕ ꯃꯤꯠꯌꯦꯡ, ꯊꯥꯖꯗꯕ ꯋꯥꯍꯪ ꯀꯌꯥ ꯑꯃ ꯃꯈꯣꯏ ꯑꯅꯤꯅ ꯁꯟꯇꯣꯁꯇ ꯍꯪꯉꯤ꯫ ꯅꯨꯃꯤꯗꯥꯡꯗ ꯉꯁꯤ ꯄꯨꯜꯂꯤꯕꯁꯦ ꯃꯉꯥꯜ ꯑꯃꯗꯤ ꯊꯣꯏꯕꯅ ꯃꯥꯕꯨ ꯀꯧꯔꯨꯕ ꯅꯠꯇꯦ꯫ ꯁꯟꯇꯣꯁ ꯃꯁꯥ ꯃꯇꯣꯝꯇꯃꯛ ꯂꯥꯛꯄꯅꯤ꯫ ꯁꯟꯇꯣꯁꯇꯤ ꯅꯅꯥꯎꯕꯤꯅ ꯌꯥꯝꯅ ꯋꯥꯅ ꯂꯩꯍꯧꯔꯤꯕ ꯃꯥꯒꯤꯗꯃꯛ ꯈꯟꯕ ꯃꯇꯝꯗ ꯄꯣꯊꯥꯐꯝ ꯈꯪꯗꯕꯗꯒꯤ ꯃꯃꯥꯟꯅꯕ ꯑꯅꯤꯒꯤ ꯃꯅꯥꯛꯇ ꯂꯥꯛꯄꯅꯤ꯫ ꯑꯗꯨꯕꯨ ꯄꯨꯛꯆꯦꯜ ꯌꯥꯝꯅ ꯆꯦꯠꯄ ꯅꯨꯄꯥꯅꯤ꯫ ꯅꯅꯥꯎꯕꯤꯒꯤꯗꯃꯛ ꯋꯥꯔꯤ ꯑꯃꯠꯇ ꯁꯥꯕꯗꯤ ꯃꯥꯅ ꯇꯧꯗꯦ꯫ ꯃꯔꯨꯞ ꯑꯅꯤ ꯑꯗꯨꯗꯅꯕꯨ ꯁꯟꯇꯣꯁꯄꯨ ꯄꯪꯀꯤꯗ ꯀꯤꯕꯅꯤ꯫ ꯀꯔꯤꯒꯨꯝꯕ ꯀꯥꯟꯗꯁꯨ ꯂꯣꯟꯅ ꯂꯣꯟꯅ ꯀꯔꯥꯡꯂꯣꯝꯗꯒꯤ ꯁꯟꯇꯣꯁꯄꯨ ꯌꯦꯡꯕ ꯌꯥꯎꯏ ꯊꯣꯏꯕ ꯑꯃꯗꯤ ꯃꯉꯥꯜ꯫ ꯁꯟꯇꯣꯁꯁꯨ ꯃꯥꯕꯨ ꯀꯤꯔꯦ, ꯃꯉꯣꯟꯗ ꯀꯔꯤꯒꯨꯝꯕ ꯆꯤꯡꯅꯕ ꯈꯔ ꯂꯩ ꯍꯥꯏꯕ ꯈꯪꯏ꯫ ꯌꯥꯝꯅ ꯃꯤꯠ ꯅꯥ ꯁꯤꯡꯕ, ꯃꯤꯒꯤ ꯏꯪꯒꯤꯠ ꯏꯔꯥꯡ ꯈꯪꯕ ꯁꯟꯇꯣꯁꯅꯤ꯫ ꯑꯁꯨꯝꯅ ꯋꯥꯔꯤ ꯁꯥꯕ ꯃꯇꯝꯗ ꯃꯉꯥꯜ ꯑꯃꯗꯤ ꯊꯣꯏꯕꯅ ꯍꯦꯟꯅ ꯀꯤꯔꯤꯕꯁꯦ ꯑꯇꯩ ꯑꯃꯠꯇ ꯅꯠꯇꯦ꯫ ꯃꯈꯣꯏ ꯑꯅꯤꯅ ꯀꯅꯥ ꯑꯃꯠꯇꯗ ꯍꯥꯏꯗꯣꯛꯀꯅꯨ, ꯀꯅꯥ ꯑꯃꯠꯇꯗ ꯇꯝꯕ ꯌꯥꯔꯣꯏ, ꯀꯔꯤꯒꯨꯝꯕ ꯇꯝꯂꯝꯕ ꯇꯥꯔꯕꯗꯤ ꯅꯈꯣꯏ ꯑꯅꯤꯕꯨ ꯑꯋꯥꯕ ꯇꯥꯍꯟꯒꯅꯤ, ꯍꯥꯠꯀꯅꯤ ꯍꯥꯏꯔꯛꯈꯤꯕ ꯋꯥꯍꯩꯁꯤꯡ ꯑꯗꯣ ꯃꯈꯣꯏ ꯇꯠꯇꯅ ꯅꯤꯡꯁꯤꯡꯏ꯫ ꯅꯅꯥꯎꯕꯤꯒꯤ ꯊꯋꯥꯏ ꯑꯗꯨ ꯂꯥꯛꯂꯒ ꯃꯈꯣꯏ ꯑꯅꯤꯕꯨ ꯋꯥꯍꯟꯒꯗ꯭ꯔꯥ ꯍꯥꯏꯕꯁꯤꯅꯤ ꯃꯈꯣꯏꯅ ꯍꯦꯟꯅ ꯋꯥꯖꯔꯤꯕ꯫ ꯁꯟꯇꯣꯁꯇ ꯃꯥꯅ ꯅꯤꯅꯤ ꯍꯨꯝꯅꯤ ꯃꯐꯝꯗꯨꯗ ꯂꯩꯈꯤꯕꯒꯤ ꯀꯔꯤ ꯀꯔꯤ ꯀꯔꯝ ꯇꯧꯕꯅꯣ ꯍꯥꯏꯗꯨꯅ ꯃꯉꯥꯜ ꯑꯃꯗꯤ ꯊꯣꯏꯕꯅ ꯌꯥꯝꯅ ꯈꯪꯅꯤꯡꯅ ꯍꯪꯉꯤ꯫ ꯑꯗꯨꯕꯨ ꯁꯟꯇꯣꯁ ꯃꯈꯣꯏꯗ ꯑꯁꯦꯡꯕ ꯋꯥꯔꯤꯁꯤꯡ ꯑꯃꯠꯇ ꯐꯥꯎꯕ ꯂꯤꯗꯦ, ꯇꯝꯁꯨ ꯇꯝꯗꯦ꯫ ꯃꯥꯅ ꯍꯥꯏꯅꯤꯡꯕ ꯑꯃꯗꯤ ꯂꯩ꯫ ꯁꯟꯇꯣꯁꯅ ꯇꯞꯅ ꯍꯥꯏꯔꯝꯃꯤ, "ꯏꯇꯥꯎ ꯃꯉꯥꯜ, ꯊꯣꯏꯕ, ꯑꯩ ꯃꯐꯝꯗꯨꯗ ꯀꯔꯤꯒꯨꯝꯕ ꯊꯕꯛ ꯈꯔꯈꯛ ꯇꯧꯒꯗꯕ ꯂꯩ꯫ ꯑꯩ ꯆꯠꯀꯦꯅ ꯈꯜꯂꯤ꯫ ꯅꯈꯣꯏ ꯑꯅꯤꯗꯤ ꯑꯩꯅ ꯆꯦꯠꯅ ꯊꯥꯖꯕ ꯃꯔꯨꯞꯅꯤ꯫ ꯃꯇꯨꯡꯗ ꯑꯩꯅ ꯀꯔꯤꯒꯨꯝꯕ ꯌꯨꯝꯗ ꯂꯩꯇꯕ ꯇꯥꯔꯕꯁꯨ, ꯑꯩꯅ ꯆꯠꯈꯤꯕ ꯂꯝꯕꯤꯗꯣ ꯅꯈꯣꯏ ꯑꯅꯤꯅ ꯍꯥꯏꯒꯅꯨ꯫ ꯅꯈꯣꯏ ꯑꯅꯤꯗ ꯑꯩꯅ ꯋꯥ ꯃꯦꯜꯂꯤꯕꯁꯤꯅꯤ꯫ ꯑꯩꯒꯤ ꯊꯕꯛ ꯌꯥꯝꯅ ꯂꯩ꯫ ꯏꯃꯥ ꯄꯥꯕꯨꯡꯅ ꯍꯪꯂꯕꯁꯨ ꯅꯈꯣꯏ ꯈꯪꯗꯦ ꯍꯥꯏꯌꯨ꯫" ꯁꯟꯇꯣꯁꯀꯤ ꯋꯥꯍꯩꯗꯨ ꯇꯥꯕ ꯃꯇꯝꯗ ꯃꯉꯥꯜ ꯑꯃꯗꯤ ꯊꯣꯏꯕ ꯃꯨꯟꯅ ꯃꯨꯟꯅ ꯌꯦꯡꯅꯩ꯫ ꯉꯁꯤ ꯃꯥꯅ ꯍꯥꯏꯔꯤꯕ ꯋꯥꯁꯤꯕꯨ ꯀꯔꯤꯅꯣ ꯍꯥꯏꯗꯨꯅ ꯃꯈꯣꯏ ꯑꯅꯤ ꯈꯜꯂꯤ꯫ ꯃꯉꯥꯜꯅ ꯃꯇꯝꯗ ꯍꯪꯉꯤ, "ꯏꯇꯥꯎ, ꯅꯪꯅ ꯍꯥꯏꯔꯤꯕꯗꯨꯕꯨ ꯀꯔꯤꯅꯣ? ꯃꯐꯝ ꯑꯗꯣ ꯇꯥꯏꯕꯪ ꯃꯤꯒꯤ ꯂꯩꯐꯝ ꯅꯠꯇꯦ, ꯂꯥꯏꯒꯤ ꯂꯩꯐꯝꯅꯤ꯫ ꯑꯗꯨꯒꯤ ꯃꯐꯝꯗꯨꯗ ꯅꯪꯅ ꯆꯠꯀꯦ ꯍꯥꯏꯔꯤꯕꯗꯨꯕꯨ, ꯏꯇꯥꯎ, ꯅꯪꯒꯤ ꯅꯁꯥꯗꯨꯕꯨ ꯀꯔꯤꯒꯨꯝꯕ ꯈꯔ ꯆꯪꯕꯒꯨꯝ ꯇꯧꯕ ꯃꯥꯜꯂꯦ꯫ ꯑꯩꯈꯣꯏ ꯅꯪꯕꯨ ꯌꯥꯝꯅ ꯀꯤ꯫" ꯊꯣꯏꯕꯁꯨ ꯃꯉꯥꯜꯅ ꯍꯥꯏꯔꯤꯕ ꯑꯗꯨꯒꯨꯝꯅ ꯃꯥꯕꯨ ꯀꯤꯕꯒꯤ ꯋꯥ ꯀꯌꯥ ꯑꯃ ꯉꯥꯡꯉꯤ꯫ ꯃꯐꯝꯗꯨꯗ ꯅꯤꯅꯤ ꯍꯨꯝꯅꯤ ꯃꯥꯡꯂꯨꯕꯗꯨꯅ, "ꯅꯪꯁꯦ ꯀꯩꯅꯣꯝꯃ ꯇꯧꯔꯦ ꯃꯔꯨꯞ, ꯅꯪ ꯆꯠꯄ ꯌꯥꯔꯣꯏ꯫ ꯅꯪꯅ ꯆꯠꯄ ꯇꯥꯔꯕꯁꯨ ꯑꯩꯈꯣꯏꯅ ꯍꯥꯏꯗꯣꯛꯀꯅꯤ" ꯍꯥꯏꯗꯨꯅ ꯊꯣꯏꯕꯅ ꯃꯈꯨꯝꯃꯤ꯫ ꯁꯟꯇꯣꯁꯅ ꯐꯖꯅ ꯋꯥ ꯃꯦꯜꯂꯤ꯫ "ꯃꯗꯨꯒꯤ ꯋꯥꯗꯨ ꯍꯥꯏꯒꯅꯨ, ꯃꯗꯨꯒꯤ ꯋꯥꯗꯨ ꯍꯥꯏꯕꯤꯒꯅꯨ" ꯍꯥꯏꯗꯨꯅ ꯇꯠꯇꯅ ꯋꯥ ꯃꯦꯜꯂꯤ꯫ ꯑꯗꯨꯕꯨ ꯃꯉꯥꯜꯒ ꯊꯣꯏꯕꯒꯗꯤ ꯃꯐꯝ ꯑꯗꯨꯒꯤ ꯊꯣꯛꯂꯤꯕ ꯊꯧꯗꯣꯛꯁꯤꯡ ꯈꯪꯕꯅꯤꯅ ꯃꯃꯥꯟꯅꯕ ꯁꯟꯇꯣꯁꯄꯨ ꯌꯥꯝꯅ ꯀꯟꯅꯗꯤ ꯈꯥꯝꯈꯤ꯫ ꯁꯟꯇꯣꯁꯅ ꯌꯥꯝꯃꯟꯗ꯭ꯔꯕꯗ ꯀꯔꯤ ꯍꯥꯏꯅꯤ, ꯀꯔꯤꯕꯨ ꯇꯧꯔꯨꯅꯤ? ꯃꯈꯣꯏꯁꯨ ꯃꯃꯥꯟꯅꯕ ꯀꯧꯕꯅꯤꯅ ꯃꯥꯅ ꯍꯥꯏꯕ ꯈꯨꯗꯤꯡꯃꯛ ꯌꯥꯕ ꯇꯥꯕꯅꯤ꯫ ꯅꯨꯃꯤꯗꯥꯡꯒꯤ ꯃꯇꯝ ꯄꯨꯡ 10ꯔꯣꯝ ꯇꯥꯔꯕꯅꯤ꯫ ꯁꯟꯇꯣꯁꯁꯨ ꯃꯌꯨꯝꯗ ꯍꯜꯂꯒꯦ ꯍꯥꯏꯗꯨꯅ ꯃꯥꯒꯤ ꯌꯨꯝ ꯇꯝꯅ ꯂꯥꯛꯏ꯫ ꯃꯉꯥꯜꯒ ꯊꯣꯏꯕꯒꯗꯤ ꯃꯈꯣꯏ ꯑꯅꯤ ꯄꯨꯟꯅ ꯇꯨꯃꯤꯟꯅꯔꯕꯅꯤ꯫ ꯃꯇꯝ ꯈꯔ ꯀꯨꯏꯔꯛꯂꯦ ꯃꯈꯣꯏ ꯑꯅꯤ ꯄꯨꯜꯂꯒ ꯇꯨꯝꯕ꯫ ꯃꯈꯣꯏ ꯑꯅꯤ ꯂꯩꯍꯧꯔꯦ꯫ ꯁꯟꯇꯣꯁ ꯃꯥꯒꯤ ꯃꯌꯨꯝ ꯌꯧꯈ꯭ꯔꯦ꯫ ꯃꯉꯥꯜꯒ ꯊꯣꯏꯕꯒ ꯂꯩꯍꯧꯕ ꯃꯇꯝꯗ ꯁꯟꯇꯣꯁꯀꯤꯗꯃꯛ ꯋꯥꯔꯤ ꯀꯌꯥ ꯑꯃ ꯁꯥꯟꯅꯩ꯫ ꯑꯗꯨꯒ ꯃꯈꯣꯏꯅ ꯈ꯭ꯋꯥꯏꯗꯒꯤ ꯍꯦꯟꯅ ꯀꯤꯔꯤꯕꯁꯦ ꯉꯁꯤꯒꯤ ꯅꯨꯃꯤꯗꯥꯡ ꯑꯁꯤ ꯇꯨꯝꯕꯁꯤꯅꯤ꯫ ꯍꯣꯔꯦꯟ ꯇꯨꯝꯕ ꯃꯇꯝꯗ ꯅꯨꯃꯤꯗꯥꯡ ꯑꯊꯦꯡꯕꯗ ꯀꯔꯤ ꯀꯔꯤ ꯇꯧꯔꯛꯀꯅꯤ? ꯑꯗꯨ ꯅꯠꯇ꯭ꯔꯒꯅ ꯃꯈꯣꯏꯒꯤ ꯃꯪꯂꯥꯟꯗ ꯅꯨꯄꯤꯗꯨꯒꯤ ꯊꯋꯥꯏꯗꯨ ꯂꯥꯛꯀꯗ꯭ꯔꯥ? ꯃꯈꯣꯏꯗ ꯑꯋꯥꯕ ꯇꯥꯍꯜꯂꯛꯀꯗ꯭ꯔꯥ? ꯃꯁꯤ ꯈꯟꯕꯗꯅꯤ ꯃꯈꯣꯏꯅ ꯍꯦꯟꯅ ꯄꯪꯋꯥꯗ ꯋꯥꯔꯤꯕ꯫ ꯅꯨꯃꯤꯗꯥꯡꯒꯤ ꯃꯇꯝ ꯄꯨꯡ 10:30, 11 ꯇꯥꯔꯦ꯫ ꯃꯉꯥꯜꯒ ꯊꯣꯏꯕꯒꯁꯨ ꯐꯃꯨꯡꯗ ꯇꯨꯝꯕ ꯆꯪꯈ꯭ꯔꯦ꯫ ꯇꯨꯝꯊꯕꯗꯤ ꯃꯈꯣꯏ ꯑꯅꯤ ꯄꯥꯛꯅ ꯌꯥꯈꯤꯗꯦ꯫ ꯅꯨꯄꯤ ꯑꯗꯨ ꯂꯥꯛꯀꯗ꯭ꯔꯥ ꯂꯥꯛꯀꯗ꯭ꯔꯥ ꯍꯥꯏꯗꯨꯅ ꯑꯗꯨꯝ ꯈꯜꯂꯤ꯫ ꯑꯗꯨꯕꯨ ꯐꯅ ꯌꯥꯝꯅ ꯊꯦꯡꯂ ꯐꯥꯎꯕꯗ ꯅꯨꯄꯤ ꯑꯗꯨꯒꯤ ꯊꯋꯥꯏꯗꯨꯗꯤ ꯂꯥꯛꯄ ꯀꯧꯕ ꯂꯩꯇꯦ꯫ ꯃꯈꯣꯏꯗ ꯑꯀꯤ ꯑꯈꯪ ꯀꯔꯤꯒꯨꯝꯕ ꯊꯧꯗꯣꯛ ꯑꯃꯠꯇ ꯐꯥꯎꯕ ꯊꯣꯛꯂꯛꯄꯁꯨ ꯂꯩꯔꯝꯗꯦ꯫ ꯑꯁꯨꯝꯅ ꯄꯨꯡ 1-2 ꯇꯥꯔ ꯐꯥꯎꯕꯗ ꯀꯔꯤꯃꯠꯇ ꯐꯥꯎꯕꯗ ꯇꯧꯔꯛꯈꯤꯗꯦ꯫ ꯑꯁꯣꯝꯗꯁꯨ ꯁꯟꯇꯣꯁ ꯃꯍꯥꯛ ꯅꯨꯃꯤꯗꯥꯡ ꯇꯨꯝꯕ ꯃꯇꯝꯗ ꯇꯨꯝꯕ ꯁꯨꯡꯌꯥ ꯌꯥꯗꯦ꯫ ꯐꯃꯨꯡꯗ ꯐꯝꯃꯤ꯫ ꯑꯗꯨꯒ ꯅꯅꯥꯎꯕꯤꯒꯤꯗꯃꯛ ꯋꯥꯈꯜ ꯀꯌꯥ ꯑꯃ ꯈꯜꯂꯤ꯫ ꯂꯥꯏ ꯑꯣꯏꯕ ꯇꯥꯔꯕꯁꯨ ꯃꯔꯤꯅꯤ ꯃꯉꯥꯅꯤꯁꯤ ꯃꯥꯅ ꯂꯩꯕ ꯃꯇꯝꯗ ꯅꯅꯥꯎꯕꯤꯅ ꯅꯨꯃꯤꯗꯥꯡꯒꯤ ꯃꯇꯝꯗ ꯅꯨꯡꯁꯤ ꯅꯨꯡꯁꯤꯕ ꯏꯁꯩ ꯀꯌꯥ ꯑꯃ ꯁꯛꯄ, ꯁꯨꯃꯥꯡꯗ ꯃꯥꯒꯤ ꯊꯋꯥꯏ ꯑꯗꯨꯅ ꯀꯣꯏꯄꯥꯏ ꯄꯥꯏꯔꯒ ꯂꯩꯕꯗꯣ ꯁꯟꯇꯣꯁꯀꯤ ꯃꯤꯠꯃꯥꯡꯗ ꯑꯗꯨꯝ ꯎꯔꯦ꯫ ꯅꯅꯥꯎꯕꯤꯅ ꯃꯉꯣꯟꯗ ꯀꯔꯤꯁꯨꯝ ꯀꯟꯅ ꯀꯤꯍꯟꯈꯤꯕ ꯂꯩꯇꯦ꯫ ꯃꯃꯥꯡꯗ ꯑꯍꯥꯟꯕꯗꯕꯨꯗꯤ ꯈꯔ ꯀꯤꯍꯜꯂꯝꯕ ꯅꯠꯇꯅ ꯍꯧꯖꯤꯛꯇꯤ ꯃꯥꯒꯤꯗꯃꯛ ꯃꯇꯦꯡ ꯄꯥꯡꯕꯤꯅꯕ, ꯃꯥꯒꯤꯗꯃꯛ ꯑꯋꯥꯕ ꯀꯌꯥ ꯑꯗꯨ ꯀꯣꯛꯍꯟꯕꯤꯅꯕ ꯁꯟꯇꯣꯁꯇ ꯃꯥꯅ ꯅꯤꯡꯉꯥꯏ ꯇꯧꯖꯕꯅꯤ꯫ ꯑꯗꯨꯕꯨ ꯈꯨꯗꯤꯡꯃꯛꯁꯤꯡ ꯑꯁꯤ ꯑꯔꯦꯝꯕ ꯇꯥꯔꯦ ꯈꯜꯂꯨꯕꯗ ꯁꯟꯇꯣꯁ ꯊꯋꯥꯏ ꯆꯥꯛꯅ ꯆꯥꯛꯅ ꯑꯗꯨꯝ ꯐꯝꯃꯤ꯫ ꯃꯇꯝ ꯐꯅꯌꯥꯝꯅ ꯊꯦꯡꯂꯕꯗ ꯁꯟꯇꯣꯁꯁꯨ ꯑꯗꯨꯝ ꯇꯨꯝꯈꯤꯔꯝꯃꯤ꯫ ꯑꯁꯨꯝꯅ ꯅꯨꯃꯤꯠꯇꯨꯁꯨ ꯍꯧꯈ꯭ꯔꯦ꯫ ꯅꯣꯡꯉꯥꯜꯂꯛꯄ ꯃꯇꯝꯗ ꯃꯪꯂꯥꯟꯗ ꯀꯔꯤꯃꯠꯇ ꯎꯔꯛꯇꯕꯗ ꯃꯉꯥꯜ ꯑꯃꯗꯤ ꯊꯣꯏꯕ ꯌꯥꯝꯅ ꯍꯔꯥꯎꯈꯤ꯫ ꯑꯁꯨꯝꯅ ꯅꯣꯡꯃꯗꯒꯤ ꯅꯤꯅꯤ, ꯅꯤꯅꯤꯗꯒꯤ ꯍꯨꯝꯅꯤ, ꯍꯨꯝꯅꯤꯗꯒꯤ ꯃꯔꯤꯅꯤ, ꯃꯔꯤꯅꯤ ꯁꯨꯕꯒꯤ ꯅꯨꯃꯤꯗꯥꯡ ꯐꯥꯎꯕꯗ ꯃꯉꯥꯜ ꯑꯃꯗꯤ ꯊꯣꯏꯕ ꯃꯈꯣꯏ ꯑꯅꯤꯒꯤ ꯃꯪꯂꯥꯟꯗ ꯅꯨꯄꯤ ꯑꯗꯨꯒꯤ ꯊꯋꯥꯏ ꯂꯥꯛꯄ ꯀꯧꯕ ꯂꯩꯈꯤꯗꯦ꯫ ꯃꯁꯤꯗꯒꯤ ꯃꯈꯣꯏ ꯑꯅꯤ ꯍꯔꯥꯎꯕꯅ ꯈꯝ ꯊꯦꯡꯈꯤ꯫ ꯃꯈꯣꯏꯒꯤ ꯃꯪꯂꯥꯟꯗ ꯀꯤꯍꯜꯂꯝꯕ, ꯃꯃꯥꯡꯗ ꯍꯥꯏꯔꯝꯕ ꯀꯌꯥ ꯑꯗꯣ ꯈꯨꯗꯤꯡꯃꯛ ꯇꯥꯠ ꯉꯥꯛꯇꯅꯤ ꯍꯥꯏꯗꯨꯅ ꯃꯉꯥꯜꯒ ꯊꯣꯏꯕꯅ ꯈꯟꯈꯤ꯫ ꯍꯧꯖꯤꯛꯇꯤ ꯃꯈꯣꯏ ꯑꯀꯤꯕ ꯍꯥꯏꯕꯗꯨ ꯀꯔꯤꯃꯠꯇ ꯂꯩꯇ꯭ꯔꯦ꯫ ꯃꯃꯥꯟꯅꯕ ꯁꯟꯇꯣꯁꯄꯨꯁꯨ ꯃꯈꯣꯏꯅ ꯐꯖꯅ ꯍꯥꯏꯔꯝꯃꯤ, ꯐꯖꯅ ꯊꯦꯝꯃꯤ꯫ "ꯅꯪ ꯆꯠꯂꯨꯒꯅꯨ, ꯃꯐꯝꯗꯨ ꯆꯠꯂꯨꯒꯅꯨ꯫ ꯅꯪ ꯑꯁꯤꯗ ꯅꯨꯡꯉꯥꯏꯅ ꯂꯩꯌꯨ꯫ ꯀꯔꯤꯅꯣ, ꯑꯁꯤꯕ ꯃꯤꯒꯤ ꯂꯩꯐꯝꯗꯕꯨ ꯅꯪꯅ ꯆꯠꯂꯒ ꯀꯩꯗꯧꯒꯅꯤ?" ꯍꯥꯏꯗꯨꯅ ꯃꯉꯥꯜ ꯑꯃꯗꯤ ꯊꯣꯏꯕꯅ ꯃꯥꯒꯤ ꯋꯥꯈꯜꯕꯨ ꯑꯣꯟꯅꯕ ꯌꯥꯝꯅ ꯇꯣꯏꯅ ꯉꯔꯪ ꯉꯔꯪ ꯉꯪꯉꯤ, ꯇꯛꯁꯨ ꯇꯛꯁꯤꯜꯂꯝꯃꯤ꯫ ꯑꯁꯨꯝꯅ ꯃꯃꯥꯟꯅꯕꯁꯤꯡ ꯑꯗꯨꯒ ꯑꯗꯨꯝ ꯄꯨꯜꯂꯒ ꯂꯩꯔꯤꯉꯩ, ꯃꯈꯣꯏꯒ ꯊꯕꯛ ꯀꯌꯥ ꯑꯃ ꯆꯠꯂꯤꯉꯩ, ꯁꯟꯇꯣꯁꯁꯨ ꯃꯉꯥꯅꯤ ꯇꯔꯨꯛꯅꯤ ꯁꯨꯔꯛꯄꯗꯒꯤ ꯅꯅꯥꯎꯕꯤꯒꯤ ꯋꯥꯈꯜ ꯇꯞꯅ ꯇꯞꯅ ꯀꯥꯎꯔꯛꯄꯒꯨꯝ ꯇꯧꯏ꯫ ꯅꯅꯥꯎꯕꯤꯅ ꯃꯉꯣꯟꯗ ꯍꯥꯏꯔꯛꯈꯤꯕ, ꯃꯥꯅꯁꯨ ꯃꯇꯦꯡ ꯀꯌꯥ ꯑꯃ ꯄꯥꯡꯒꯅꯤ ꯍꯥꯏꯔꯝꯕꯗꯣ ꯍꯧꯖꯤꯛꯇꯤ ꯁꯟꯇꯣꯁꯁꯨ ꯀꯥꯎꯈ꯭ꯔꯦ꯫ ꯅꯅꯥꯎꯕꯤꯒꯤꯗꯃꯛꯇꯁꯨ ꯀꯔꯤꯃꯠꯇ ꯎꯈꯤꯗ꯭ꯔꯦ꯫ ꯑꯁꯨꯝꯅ ꯍꯞꯇꯥ ꯑꯃꯒꯤ ꯃꯇꯨꯡꯗꯗꯤ ꯅꯣꯡꯃꯒꯤ ꯅꯨꯃꯤꯗꯥꯡꯅꯤ꯫ ꯃꯉꯥꯜꯒ ꯊꯣꯏꯕꯒꯗꯤ ꯌꯨ ꯈꯔ ꯈꯔ ꯊꯛꯏ꯫ ꯁꯟꯇꯣꯁꯇꯤ ꯀꯌꯥ ꯀꯟꯅ ꯊꯛꯄꯗꯤ ꯅꯠꯇꯦ, ꯑꯗꯨꯕꯨ ꯃꯈꯣꯏꯅ ꯍꯥꯏꯕꯗꯒꯤ ꯒ꯭ꯂꯥꯁ ꯃꯆꯥ ꯑꯃ ꯀꯔꯤ ꯑꯃ ꯌꯥꯎꯕꯇꯅꯤ꯫ ꯅꯨꯃꯤꯗꯥꯡꯗ ꯃꯈꯣꯏ ꯑꯍꯨꯝ ꯄꯨꯜꯂꯤ꯫ ꯃꯈꯣꯏ ꯑꯅꯤꯗꯤ ꯐꯖꯅꯁꯨ ꯉꯥꯎꯏ꯫ ꯉꯥꯎꯕ ꯍꯦꯟꯕꯗꯒꯤ ꯉꯁꯥꯏꯒꯤ ꯃꯈꯣꯏꯅ ꯊꯦꯡꯅꯈꯤꯕ ꯅꯨꯄꯤ ꯑꯗꯨꯒꯤ ꯃꯇꯥꯡꯗꯁꯨ ꯋꯥꯖꯥꯎ ꯀꯌꯥ ꯑꯃ ꯉꯥꯡꯉꯤ꯫ ꯁꯟꯇꯣꯁꯇꯤ ꯃꯥꯒꯤ ꯃꯇꯥꯡꯗ ꯋꯥ ꯄꯜꯂꯛꯄꯗ ꯋꯥ ꯑꯃꯠꯇ ꯁꯥꯗꯦ, ꯍꯥꯏꯁꯨ ꯍꯥꯏꯗꯦ꯫ ꯃꯈꯣꯏ ꯑꯅꯤꯇꯅꯕꯨ ꯄꯉꯥꯡꯗ ꯉꯥꯡꯕꯅꯤ꯫ ꯊꯣꯏꯕꯅ ꯍꯥꯟꯅ ꯍꯥꯏꯔꯝꯃꯤ, "ꯍꯦ ꯍꯦ, ꯏꯁ, ꯂꯥꯞꯅ ꯊꯣꯛꯈ꯭ꯔꯕ ꯑꯁꯤꯕ ꯃꯥꯒꯤ ꯊꯋꯥꯏꯅꯕꯨ ꯑꯁꯤꯗ ꯀꯔꯝꯅ ꯂꯥꯛꯄ ꯉꯝꯗꯣꯏꯅꯣ? ꯅꯠꯇ꯭ꯔ ꯃꯉꯥꯜ?" ꯃꯉꯥꯜꯁꯨ ꯈꯨꯝꯃꯤ, "ꯍꯣꯏꯅꯦ, ꯑꯥꯗ ꯀꯤꯍꯟꯕꯅ ꯀꯤꯍꯟꯕꯅꯤ꯫ ꯑꯁꯤꯗ ꯀꯔꯤꯒꯨꯝꯕ ꯂꯥꯛꯄ ꯇꯥꯔꯕꯗꯤ, ꯍꯦ, ꯊꯋꯥꯏ ꯑꯣꯏꯔꯁꯨ ꯈꯪꯒꯗꯕꯅꯤ꯫ ꯅꯠꯇ꯭ꯔꯅꯦ ꯊꯣꯏꯕ?" ꯋꯥꯍꯩꯁꯤ ꯍꯥꯏꯔꯒ ꯃꯈꯣꯏ ꯑꯅꯤ ꯀꯟꯅ ꯀꯟꯅ ꯅꯣꯛꯏ꯫ ꯁꯟꯇꯣꯁ ꯀꯔꯤꯃꯠꯇ ꯄꯥꯎꯈꯨꯝ ꯄꯤꯗꯦ꯫ ꯃꯥꯗꯤ ꯌꯨꯁꯨ ꯉꯥꯎꯗꯕ ꯍꯥꯏꯕꯗꯨ ꯑꯣꯏꯕꯅꯤꯅ ꯃꯥꯅ ꯈꯨꯝꯃꯤ, "ꯐꯔꯦ ꯏꯇꯥꯎ ꯑꯅꯤ, ꯅꯈꯣꯏ ꯑꯅꯤꯁꯨ ꯌꯨꯝꯗ ꯂꯩꯍꯧꯔꯣ, ꯑꯩ ꯆꯠꯈ꯭ꯔꯒꯦ꯫" ꯃꯉꯥꯜꯅ ꯐꯥꯏ, "ꯏꯇꯥꯎ, ꯅꯪ ꯑꯩꯈꯣꯏꯅ ꯍꯥꯏꯕ ꯋꯥꯔꯤꯁꯤꯕꯨ ꯈꯔ ꯇꯥꯅꯤꯡꯗꯕ꯭ꯔꯥ? ꯅꯪꯗꯤ ꯂꯥꯏ ꯌꯥꯝꯅ ꯉꯥꯎꯖꯕꯅꯤ꯫ ꯆꯠꯂꯣ, ꯀꯣꯏꯔꯨꯔꯣ꯫ ꯚꯨꯠ ꯅꯨꯄꯤ ꯂꯥꯏ ꯅꯨꯄꯤ ꯑꯗꯨꯒ ꯅꯪꯒ ꯅꯇꯥ ꯁꯥꯟꯅꯧ꯫ ꯑꯗꯨꯕꯨ ꯃꯥꯅ ꯑꯥꯗ ꯑꯩꯈꯣꯏꯕꯨ ꯀꯤꯍꯜꯂꯝꯕꯅꯤ꯫ ꯍꯧꯖꯤꯛꯇꯤ ꯁꯨꯡꯀꯤ ꯀꯤꯕꯤꯗ꯭ꯔꯦ꯫ ꯆꯌꯣꯜ ꯑꯃꯁꯨ ꯐꯥꯔꯕꯅꯤ꯫ ꯃꯥꯒꯤ ꯊꯋꯥꯏꯗꯨꯅ ꯑꯩꯈꯣꯏꯗ ꯀꯔꯤ ꯇꯧꯕ ꯉꯝꯒꯦ? ꯀꯔꯤꯁꯨ ꯉꯝꯗꯕꯅꯤ, ꯉꯝꯗꯕꯅꯤ꯫ ꯅꯪꯒꯤ ꯅꯁꯥꯗꯁꯨ ꯀꯔꯤꯒꯨꯝꯕ ꯑꯔꯣꯠꯄ ꯑꯀꯤꯕ ꯅꯨꯡꯉꯥꯏꯇꯕ ꯈꯔ ꯂꯩ ꯈꯪꯉꯤ꯫ ꯍꯣꯏ, ꯍꯥꯏꯗꯣꯛꯀꯅꯨ, ꯇꯝꯊꯣꯛꯀꯅꯨ꯫ ꯅꯪꯗꯤ ꯄꯨꯛꯆꯦꯜ ꯌꯥꯝꯅ ꯆꯦꯠꯄ ꯃꯤꯅꯤ, ꯍꯥꯏꯗꯣꯛꯀꯅꯨ꯫ ꯑꯗꯨꯕꯨ ꯏꯇꯥꯎ ꯁꯟꯇꯣꯁ, ꯋꯥ ꯑꯃꯗꯤ ꯍꯥꯏꯒꯦ꯫ ꯂꯥꯏ ꯇꯤꯟꯒ ꯅꯛꯅꯕ ꯇꯝꯒꯅꯨ꯫ ꯅꯪ ꯁꯣꯏꯗꯅꯃꯛꯀꯤ ꯋꯥꯈꯜ ꯆꯣꯏꯔꯛꯀꯅꯤ꯫ ꯅꯪ ꯉꯥꯎꯔꯛꯀꯅꯤ, ꯀꯥꯎꯒꯅꯨ꯫ ꯐꯔꯦ, ꯅꯪ ꯆꯠꯂꯣ, ꯑꯩꯈꯣꯏꯁꯨ ꯆꯪꯈ꯭ꯔꯒꯦ꯫" ꯑꯁꯨꯝꯅ ꯁꯟꯇꯣꯁꯄꯨ ꯊꯥꯈ꯭ꯔꯒ ꯃꯉꯥꯜ ꯑꯃꯗꯤ ꯊꯣꯏꯕ ꯃꯈꯣꯏ ꯃꯈꯣꯏꯒꯤ ꯌꯨꯝ ꯇꯝꯅ ꯆꯠꯂꯛꯏ꯫ ꯃꯈꯣꯏ ꯑꯅꯤ ꯂꯝꯕꯤ ꯄꯨꯜꯂꯤ꯫ ꯑꯗꯨꯝ ꯂꯥꯛꯄ ꯃꯇꯝꯗꯗꯤ ꯍꯥꯏꯕꯒ ꯇꯧꯕꯒ ꯈꯔ ꯃꯝꯕ ꯂꯩꯔꯛ ꯃꯄꯥ ꯑꯃꯗꯅꯤ꯫ ꯃꯈꯣꯏꯒꯤ ꯌꯨꯝ ꯌꯧꯒꯗꯕꯁꯨ ꯈꯔ ꯋꯥꯠꯂꯤ꯫ ꯂꯩꯔꯛ ꯑꯗꯨ ꯌꯥꯝꯅ ꯃꯝꯃꯤ꯫ ꯂꯝꯕꯤ ꯑꯗꯨꯒꯤ ꯅꯥꯀꯟ ꯅꯥꯀꯟ ꯌꯦꯡꯗꯧ ꯄꯔꯦꯡ ꯄꯔꯦꯡ ꯁꯥꯅ ꯍꯧꯏ꯫ ꯑꯗꯨꯒ ꯈꯤꯇꯪ ꯆꯪꯂꯒꯅ ꯍꯩꯅꯤꯡ ꯄꯥꯝꯕꯤ ꯑꯃꯅꯤꯁꯨ ꯍꯧꯏ꯫ ꯃꯈꯣꯏ ꯑꯅꯤ ꯅꯤꯁꯥ ꯅꯨꯡꯉꯥꯏ ꯅꯨꯡꯉꯥꯏꯅ ꯑꯗꯨꯝ ꯋꯥꯔꯤ ꯁꯥꯔ ꯁꯥꯔꯒ ꯂꯥꯛꯄꯅꯤ꯫ ꯑꯗꯨꯕꯨ ꯇꯨꯡꯂꯣꯝꯗꯁꯨ ꯃꯈꯣꯏ ꯑꯅꯤꯕꯨ ꯏꯜꯂꯛꯄꯒꯨꯝ, ꯇꯞꯅ ꯇꯞꯅ ꯀꯅꯥꯒꯨꯝꯕ ꯑꯃ ꯂꯥꯛꯄꯒꯨꯝ ꯑꯗꯨꯝ ꯃꯈꯣꯟ ꯈꯔꯗꯤ ꯃꯈꯣꯏ ꯑꯅꯤ ꯇꯥꯏ꯫ ꯑꯍꯥꯟꯕꯗ ꯑꯇꯣꯞꯄ ꯀꯅꯥꯒꯨꯝꯕꯁꯤꯡ ꯂꯥꯛꯄ꯭ꯔꯥ ꯍꯥꯏꯗꯨꯅꯁꯨ ꯊꯧꯋꯥ ꯁꯥꯗꯕꯅꯤ꯫ ꯑꯗꯨꯕꯨ ꯃꯈꯣꯜ ꯑꯗꯨꯅ ꯌꯥꯝꯅ ꯅꯛꯅ ꯇꯥꯔꯛꯄꯗꯒꯤ ꯃꯉꯥꯜꯅ ꯍꯥꯟꯅ ꯇꯨꯡ ꯑꯣꯟꯊꯣꯛꯂꯦ꯫ ꯑꯣꯟꯊꯣꯛꯂꯨꯕ ꯀꯥꯟꯗꯗꯤ ꯎꯔꯦ꯫ ꯌꯥꯝꯅ ꯁꯥꯎꯔꯕꯤ, ꯌꯦꯡꯕꯗ ꯑꯀꯤꯕꯒꯤ ꯃꯁꯛ ꯑꯣꯏꯔꯕꯤ ꯅꯨꯄꯤ ꯑꯃꯈꯛ ꯃꯉꯣꯟꯗ ꯃꯤꯠ ꯈꯥꯅ ꯌꯦꯡꯂꯦ꯫ ꯃꯉꯥꯜ ꯃꯗꯨ ꯎꯕꯗꯒꯤ ꯋꯥ ꯑꯃꯠꯇ ꯉꯥꯡꯕ ꯊꯣꯛꯈꯤꯗ꯭ꯔꯦ꯫ ꯃꯃꯥꯟꯅꯕ ꯊꯣꯏꯕꯕꯨꯁꯨ ꯀꯧꯕ ꯉꯝꯗ꯭ꯔꯦ꯫ ꯃꯈꯨꯠ ꯑꯗꯨꯅ ꯃꯃꯥꯟꯅꯕ ꯊꯣꯏꯕꯗ ꯐꯥꯎꯕ ꯊꯦꯡꯕ ꯉꯝꯗ꯭ꯔꯕꯅꯤ꯫ ꯃꯛꯂꯥꯛ ꯑꯗꯨ ꯄꯪꯅꯤꯛꯇ ꯅꯤꯛꯏ꯫ ꯑꯗꯨꯒ ꯃꯥꯒꯤ ꯌꯨ ꯉꯥꯎꯔꯝꯕꯒꯤ ꯅꯤꯁꯥꯒꯁꯨ ꯄꯨꯟꯅ ꯍꯜꯂꯒ ꯍꯧꯖꯤꯛꯇꯤ ꯀꯔꯤ ꯍꯥꯏꯅꯤ? ꯈꯣꯟꯖꯦꯜꯁꯨ ꯊꯣꯛꯄꯣꯏ ꯊꯣꯛꯇꯕꯣꯏ ꯃꯁꯥꯗꯨ ꯅꯤꯛꯄ ꯍꯦꯟꯈꯤꯕꯅ ꯇꯞꯅ ꯇꯞꯅ ꯐꯝꯊꯅꯕ ꯇꯧꯔꯛꯏ꯫ ꯊꯣꯏꯕꯗꯤ ꯃꯉꯥꯜ ꯌꯥꯎꯔꯤꯕꯣꯏ ꯈꯜꯂꯤ꯫ ꯃꯥꯁꯨ ꯈꯣꯡꯊꯥꯡ ꯃꯉꯥ ꯇꯔꯨꯛ ꯊꯥꯡꯉꯤ꯫ ꯑꯗꯨꯕꯨ ꯅꯥꯀꯟꯗ ꯃꯉꯥꯜ ꯂꯩꯔꯝꯗꯕꯗꯒꯤ, "ꯑꯦ, ꯃꯉꯥꯜ!" ꯋꯥꯍꯩꯁꯤ ꯍꯥꯏꯔꯒ ꯇꯨꯡ ꯑꯣꯟꯊꯣꯔꯛꯏ꯫ ꯑꯣꯟꯊꯣꯔꯛꯄ ꯀꯥꯟꯗꯗꯤ ꯃꯉꯥꯜ ꯃꯈꯥꯗ ꯃꯁꯥꯗꯨ ꯐꯝꯊꯔꯒ ꯄꯅꯤꯛꯇ ꯅꯤꯛꯂꯒ ꯂꯩꯔꯤꯕꯗꯨ ꯎꯔꯝꯃꯤ꯫ ꯃꯉꯥꯜꯒꯤ ꯃꯥꯡꯗꯅ ꯅꯨꯄꯤꯗꯨ ꯂꯦꯞꯂꯤꯕꯗꯨ ꯎꯔꯦ꯫ ꯊꯣꯏꯕꯁꯨ ꯃꯇꯧ ꯑꯗꯨ ꯎꯕꯗꯗꯤ ꯉꯛꯄꯅ ꯀꯩꯅꯣꯝꯃ ꯇꯧꯈ꯭ꯔꯦ꯫ ꯅꯨꯄꯤ ꯑꯗꯨꯒꯤ ꯃꯁꯛ ꯑꯗꯣ ꯑꯃꯝꯕ ꯅꯨꯃꯤꯗꯥꯡ ꯑꯣꯏꯔꯕꯁꯨ ꯃꯈꯣꯏ ꯑꯅꯤꯒꯤ ꯃꯤꯠꯇꯗꯤ ꯄꯨꯡꯉꯥꯟ ꯉꯥꯜꯍꯜꯂꯦ꯫ ꯃꯈꯣꯏꯅ ꯍꯦꯟꯅ ꯀꯤꯔꯤꯕ, ꯃꯈꯣꯏꯅ ꯍꯦꯟꯅ ꯋꯥꯔꯤꯕꯁꯦ ꯑꯇꯩ ꯑꯃꯠꯇ ꯅꯠꯇꯦ꯫ ꯅꯨꯄꯤ ꯑꯗꯨꯒꯤ ꯃꯁꯛ ꯑꯗꯣ ꯃꯈꯣꯏ ꯍꯥꯟꯅ ꯎꯈ꯭ꯔꯦ, ꯊꯦꯡꯅꯈ꯭ꯔꯕꯅꯤ꯫ ꯑꯇꯩ ꯀꯅꯥꯁꯨ ꯅꯠꯇꯦ, ꯅꯅꯥꯎꯕꯤꯅꯤ꯫ ꯊꯣꯏꯕ ꯍꯟꯗꯛꯃꯨꯛꯇꯤ ꯌꯥꯝꯅ ꯀꯟꯅ ꯂꯥꯎꯔꯒ ꯃꯥꯅ ꯍꯥꯟꯅ ꯆꯦꯟꯕ ꯍꯧꯋꯦ꯫ ꯊꯣꯏꯕ ꯆꯦꯟꯈꯤꯕꯗꯒꯤ ꯃꯉꯥꯜꯁꯨ ꯀꯤꯅ ꯀꯤꯅ ꯐꯝꯊꯔꯝꯕ ꯇꯥꯔꯁꯨ ꯍꯟꯗꯛꯃꯨꯛꯇꯤ ꯃꯍꯥꯛꯁꯨ ꯆꯦꯜꯂꯤ꯫ ꯑꯁꯨꯝꯅ ꯃꯥꯏꯀꯩ ꯁꯂꯥꯏ ꯈꯪꯗꯅ ꯃꯈꯣꯏ ꯑꯅꯤ ꯀꯟꯅ ꯆꯦꯜꯂꯤ꯫ ꯅꯨꯄꯤ ꯑꯗꯨꯒꯤ ꯊꯋꯥꯏꯗꯨꯅ ꯃꯈꯣꯏ ꯑꯅꯤꯕꯨ ꯇꯥꯜꯂꯤꯕꯣꯏ ꯈꯜꯂꯤ꯫ ꯃꯈꯣꯏ ꯑꯅꯤꯗꯤ ꯇꯨꯡ ꯍꯟꯅ ꯐꯥꯎꯕ ꯌꯦꯡꯗꯦ꯫ ꯌꯥꯝꯅ ꯀꯟꯅ ꯆꯦꯜꯂꯒ ꯃꯉꯥꯜꯒꯤ ꯌꯨꯝꯗꯅꯤ꯫ ꯊꯣꯏꯕ ꯑꯃꯗꯤ ꯃꯉꯥꯜ ꯌꯥꯝꯅ ꯀꯟꯅ ꯄꯥꯏꯁꯤꯜꯂꯦ꯫ ꯊꯣꯡ ꯑꯗꯨꯁꯨ ꯃꯈꯣꯟ ꯀꯟꯅ ꯗꯥꯡ ꯂꯥꯎꯅ ꯊꯤꯜꯂꯦ꯫ ꯊꯣꯡ ꯑꯗꯨꯗꯤ ꯃꯅꯨꯡꯗ ꯄꯣꯅꯥ ꯊꯥꯗꯦ꯫ ꯑꯗꯨꯅ ꯏꯃꯨꯡꯗ ꯃꯈꯣꯏ ꯑꯅꯤ ꯄꯨꯗꯨꯞ ꯄꯨꯗꯨꯞ ꯇꯨꯔꯝꯃꯤ꯫ ꯃꯈꯣꯏ ꯑꯅꯤꯒꯤ ꯌꯥꯝꯅ ꯐꯤꯡꯅ ꯇꯨꯔꯛꯄꯗꯨ ꯎꯕ ꯃꯇꯝꯗ ꯃꯈꯣꯏꯒꯤ ꯌꯨꯝꯒꯤ ꯃꯤꯁꯤꯡꯅ "ꯀꯩꯗꯧꯔꯦ, ꯀꯩꯗꯧꯔꯦ?" ꯍꯥꯏꯗꯨꯅ ꯍꯪꯉꯤ꯫ ꯆꯪꯁꯤꯜꯂꯛꯄ ꯃꯇꯝꯗ ꯃꯈꯣꯏ ꯑꯅꯤꯒꯤ ꯌꯨ ꯃꯅꯝ ꯕꯨꯡ ꯕꯨꯡ ꯅꯝꯕꯗꯨ ꯎꯕ ꯃꯇꯝꯗ ꯌꯨ ꯉꯥꯎꯕꯗꯒꯤ ꯇꯧꯔꯤꯕꯅꯤ ꯍꯥꯏꯗꯨꯅ ꯌꯨꯝꯒꯤ ꯑꯍꯜꯁꯤꯡꯗꯣ ꯃꯈꯥ ꯇꯥꯅ ꯋꯥ ꯉꯥꯡꯈꯤꯗ꯭ꯔꯦ꯫ ꯈꯔꯕꯨꯗꯤ ꯁꯥꯎꯅ ꯉꯥꯡꯉꯤ, "ꯅꯪꯒꯤ ꯅꯪꯒꯤ ꯀꯥꯗ ꯇꯨꯝꯃꯨꯔꯣ ꯆꯠꯂꯣ" ꯍꯥꯏꯗꯨꯅ ꯊꯥꯖꯤꯜꯂꯛꯏ꯫ ꯑꯁꯨꯝꯅ ꯃꯈꯣꯏ ꯑꯅꯤ ꯀꯥꯗ ꯂꯩ꯫ ꯀꯥꯗ ꯂꯩꯕ ꯃꯇꯝꯗ ꯀꯤꯕꯅ ꯃꯈꯣꯏ ꯑꯅꯤ ꯀꯩꯅꯣꯝꯃ ꯇꯧꯔꯦ꯫ ꯃꯈꯣꯏꯒꯤ ꯋꯥꯈꯜꯗꯅ ꯅꯨꯄꯤ ꯑꯗꯨꯒꯤ ꯊꯋꯥꯏ ꯑꯗꯣ ꯂꯝ ꯂꯥꯞꯅ ꯊꯣꯛꯄꯅꯤ, ꯃꯐꯝꯁꯤꯗ ꯂꯥꯛꯑꯔꯣꯏ ꯍꯥꯏꯗꯨꯅ ꯈꯜꯂꯨꯕꯅꯤ꯫ ꯑꯗꯨꯕꯨ ꯉꯁꯤ ꯅꯨꯃꯤꯗꯥꯡ ꯎꯔꯤꯕ, ꯉꯁꯤ ꯅꯨꯃꯤꯗꯥꯡ ꯊꯦꯡꯅꯕ ꯃꯇꯧ ꯑꯁꯤꯗꯗꯤ ꯃꯈꯣꯏ ꯑꯅꯤ ꯑꯃꯨꯛ ꯍꯦꯟꯅ ꯂꯩꯐꯝ ꯆꯥꯐꯝ ꯈꯪꯗ꯭ꯔꯦ꯫ ꯀꯥ ꯑꯗꯨꯒꯤ ꯊꯣꯡꯅꯥꯎꯒꯤ ꯊꯣꯡ ꯊꯤꯜꯂꯛꯀꯗ꯭ꯔꯥ, ꯃꯄꯥꯟꯂꯣꯝꯗꯒꯤ ꯀꯔꯤ ꯀꯔꯤ ꯇꯧꯔꯛꯀꯅꯤ ꯍꯥꯏꯗꯨꯅ ꯃꯈꯣꯏ ꯑꯅꯤ ꯌꯥꯝꯅ ꯋꯥꯅ ꯈꯥꯡꯉꯤ꯫ ꯑꯗꯨꯕꯨ ꯀꯔꯤꯃꯠꯇꯗꯤ ꯃꯈꯥ ꯇꯥꯅ ꯇꯧꯔꯛꯇꯦ꯫ ꯑꯁꯣꯝꯗꯅ ꯀꯝꯗꯧꯔꯤ? ꯁꯟꯇꯣꯁꯁꯨ ꯆꯥꯛ ꯆꯥ ꯇꯣꯛꯂꯕ ꯇꯨꯡꯗ ꯃꯥꯒꯤ ꯀꯥꯗ ꯐꯝꯃꯤ꯫ ꯇꯨꯝꯗꯤ ꯇꯨꯝꯊꯗ꯭ꯔꯤ꯫ ꯇꯨꯝꯗꯕ ꯃꯇꯝ ꯑꯁꯤꯗ ꯁꯟꯇꯣꯁ ꯇꯨꯝꯕ ꯁꯨꯡꯌꯥ ꯌꯥꯔꯛꯇꯕꯗꯒꯤ ꯃꯥꯒꯤ ꯀꯥꯒꯤ ꯊꯣꯡꯅꯥꯎ ꯑꯗꯨ ꯍꯥꯡꯗꯣꯛꯇꯨꯅ ꯊꯥꯕꯜ ꯐꯕ ꯑꯍꯤꯡ ꯑꯗꯨꯕꯨ ꯌꯦꯡꯒꯦ ꯍꯥꯏꯗꯨꯅ ꯇꯧꯔꯝꯃꯤ꯫ ꯑꯗꯨꯝꯅ ꯊꯥꯕꯜ ꯐꯕ ꯑꯍꯤꯡꯒꯤ ꯅꯅꯥꯎꯕꯤꯅ ꯏꯁꯩ ꯁꯛꯄ, ꯃꯥꯅ ꯖꯒꯣꯏ ꯁꯥꯕꯒꯤ ꯋꯥꯈꯜ ꯀꯌꯥ ꯑꯗꯨ ꯅꯤꯡꯁꯤꯡ ꯅꯤꯡꯁꯤꯡ ꯊꯣꯡꯅꯥꯎ ꯑꯗꯨ ꯍꯥꯡꯗꯣꯔꯛꯄꯅꯤ꯫ ꯊꯣꯡꯅꯥꯎ ꯑꯗꯨ ꯍꯥꯡꯗꯣꯛꯇꯨꯅ ꯁꯨꯃꯥꯡꯗ ꯇꯥꯔꯤꯕ ꯊꯥꯕꯜ ꯃꯉꯥꯜ ꯑꯗꯨꯕꯨ ꯌꯦꯡꯂ ꯌꯦꯡꯂꯒ ꯃꯥꯅ ꯑꯥꯗ ꯂꯩꯔꯝꯕ, ꯃꯥꯅ ꯊꯦꯡꯅꯈꯤꯕ ꯊꯧꯗꯣꯛ ꯀꯌꯥ ꯑꯗꯨꯕꯨ ꯇꯞꯅ ꯇꯞꯅ ꯅꯤꯡꯁꯤꯡꯂꯛꯏ꯫ ꯑꯗꯨꯕꯨ ꯀꯨꯏꯍꯧꯗꯦ, ꯃꯤꯅꯤꯠ 5-10ꯒꯤ ꯃꯇꯨꯡꯗꯗꯤ ꯁꯨꯃꯥꯡꯗꯨꯗ ꯀꯅꯥꯒꯨꯝꯕꯤ ꯑꯃꯈꯛ ꯆꯪꯂꯛꯏ꯫ ꯑꯗꯨꯒ ꯇꯞꯅ ꯇꯞꯅ ꯃꯥꯅ ꯑꯥꯗ ꯇꯥꯈꯤꯕ, ꯃꯥꯅ ꯑꯥꯗ ꯉꯪꯈꯤꯕ ꯏꯁꯩ ꯑꯗꯣ ꯁꯨꯃꯥꯡꯗꯨꯗ ꯂꯦꯞꯂꯒ ꯁꯛꯂꯛꯏ꯫ ꯈꯣꯟꯖꯦꯜ ꯑꯗꯨ ꯇꯥꯕ ꯃꯇꯝꯗ ꯁꯟꯇꯣꯁ, "ꯑꯦ, ꯀꯔꯤ ꯈꯣꯟꯖꯦꯜꯅꯣ? ꯑꯦ, ꯑꯁꯤꯗ ꯀꯅꯥꯏ ꯈꯣꯟꯖꯦꯜꯅꯣ?" ꯋꯥꯈꯜ ꯑꯁꯦ ꯇꯠꯇꯅ ꯈꯜꯂꯛꯏ꯫ ꯅꯅꯥꯎꯕꯤꯅ ꯁꯛꯄ ꯏꯁꯩ, ꯃꯥꯒꯤ ꯈꯣꯟꯖꯦꯜ ꯆꯞ ꯃꯥꯟꯅꯩ꯫ ꯑꯗꯨꯒ ꯃꯁꯛ ꯑꯗꯨ ꯂꯥꯛꯁꯤꯟꯕ ꯉꯝꯗ꯭ꯔꯕꯁꯨ ꯁꯨꯃꯥꯡꯗ ꯂꯦꯞꯂꯤꯕꯗꯨ ꯎꯕ ꯃꯇꯝꯗꯗꯤ ꯁꯟꯇꯣꯁ ꯊꯣꯔꯛꯂꯤꯕ ꯂꯥꯛꯂꯤꯕꯁꯦ ꯅꯅꯥꯎꯕꯤꯅꯤ ꯍꯥꯏꯗꯨꯅ ꯈꯜꯂꯦ꯫ ꯑꯃꯨꯛꯁꯨ ꯊꯥꯖꯕ ꯉꯝꯗꯦ꯫ ꯃꯍꯥꯛꯇꯤ ꯃꯥꯅ ꯂꯩꯔꯤꯕ ꯌꯨꯝ ꯑꯗꯨꯗꯒꯤꯁꯨ ꯍꯦꯟꯗꯣꯛꯄ ꯌꯥꯗꯕꯅꯤ꯫ ꯃꯇꯧ ꯀꯔꯝ ꯇꯧꯅ ꯂꯥꯛꯂꯤꯕꯅꯣ? ꯑꯁꯤꯕꯨ ꯑꯇꯣꯞꯄ ꯂꯥꯏꯔꯥ, ꯑꯇꯣꯞꯄ ꯂꯥꯏꯒꯤ ꯊꯋꯥꯏꯔ ꯍꯥꯏꯗꯨꯅꯁꯨ ꯁꯟꯇꯣꯁ ꯆꯤꯡꯅꯕ ꯀꯌꯥ ꯑꯃ ꯐꯥꯎꯏ꯫ ꯅꯨꯄꯤ ꯑꯗꯨꯅꯤ ꯍꯥꯏꯕꯗꯤ ꯊꯥꯖꯕ ꯁꯨꯡꯉꯝ ꯉꯝꯗꯦ꯫ ꯍꯥꯟꯅ ꯅꯨꯄꯤ ꯑꯗꯨꯒꯤ ꯌꯨꯝꯗ ꯃꯥꯅ ꯂꯩꯔꯛꯄ ꯃꯇꯝ ꯀꯌꯥ ꯑꯃ ꯄꯨꯜꯂꯛꯄꯅꯤꯅ ꯌꯥꯝꯅ ꯀꯟꯅ ꯍꯦꯟꯅ ꯀꯤꯕ ꯍꯥꯏꯕꯗꯣ ꯁꯟꯇꯣꯁꯇ ꯐꯥꯎꯗꯦ꯫ ꯊꯣꯡꯅꯥꯎ ꯑꯗꯨꯒꯤ ꯃꯌꯥ ꯅꯛꯁꯤꯜꯂꯒ ꯁꯟꯇꯣꯁꯅ ꯇꯞꯅ ꯇꯞꯅ ꯀꯧꯏ, "ꯅꯅꯥꯎꯕꯤ, ꯅꯅꯥꯎꯕꯤ, ꯅꯪꯕꯨ ꯅꯅꯥꯎꯕꯤꯔꯥ? ꯅꯪꯕꯨ ꯅꯅꯥꯎꯕꯤꯔꯥ?" ꯋꯥꯍꯩꯗꯨ ꯍꯥꯏꯔꯛꯄꯗ ꯅꯅꯥꯎꯕꯤ ꯄꯥꯎꯈꯨꯝꯗꯤ ꯄꯤꯗꯦ꯫ ꯄꯥꯎꯈꯨꯝꯗꯨ ꯄꯤꯗꯕ ꯇꯥꯔꯕꯁꯨ ꯁꯟꯇꯣꯁ ꯂꯣꯝꯗ ꯃꯥꯒꯤ ꯃꯥꯏꯊꯣꯡ ꯑꯗꯨ ꯑꯣꯟꯁꯤꯜꯂꯒ ꯃꯥꯅ ꯆꯠꯂꯝꯗꯥꯏ ꯃꯤꯀꯨꯞ ꯑꯃꯗ ꯁꯛꯈꯤꯕ ꯏꯁꯩ ꯑꯗꯣ ꯃꯈꯥ ꯇꯥꯅ ꯁꯛꯂꯛꯏ꯫ ꯃꯗꯨ ꯁꯛꯂꯛꯄꯗꯒꯤꯗꯤ ꯁꯟꯇꯣꯁ ꯈꯪꯂꯦ, ꯁꯨꯃꯥꯡꯗ ꯂꯦꯞꯂꯤꯕꯁꯦ ꯅꯅꯥꯎꯕꯤꯅꯤ ꯍꯥꯏꯕ꯫ ꯃꯍꯥꯛ ꯌꯥꯝꯅ ꯊꯨꯅꯃꯛ ꯃꯄꯥꯟꯂꯣꯝꯗ ꯊꯣꯛꯈꯤꯔꯝꯃꯤ꯫ ꯑꯗꯨꯒ ꯁꯨꯃꯥꯡꯗ ꯃꯥꯅ ꯂꯦꯞꯂꯒ ꯌꯦꯡꯕ ꯃꯇꯝꯗꯗꯤ ꯎꯔꯦ, ꯅꯨꯄꯤ ꯑꯗꯨ ꯑꯇꯩ ꯀꯅꯥꯁꯨ ꯅꯠꯂꯝꯗ꯭ꯔꯦ, ꯅꯅꯥꯎꯕꯤ ꯑꯣꯏꯔꯝꯃꯤ꯫ ꯃꯃꯤꯠꯇ ꯏꯔꯥ ꯆꯦꯜꯂꯒ ꯃꯥꯅꯁꯨ ꯁꯟꯇꯣꯁꯄꯨ ꯃꯨꯟꯅ ꯌꯦꯡꯂꯤ꯫ ꯁꯟꯇꯣꯁ ꯌꯥꯝꯅ ꯉꯛꯅ ꯍꯪꯉꯤ, "ꯑꯦ, ꯅꯪꯗꯤ ꯃꯇꯧ ꯀꯔꯝꯅ? ꯌꯨꯝ ꯑꯗꯨꯗꯒꯤ ꯅꯪꯗꯤ ꯍꯦꯟꯗꯣꯛꯄ ꯌꯥꯗꯦ ꯍꯥꯏꯗꯥꯏꯅꯦ? ꯑꯗꯨꯒ ꯅꯪꯅ ꯁꯤꯗ ꯂꯥꯛꯂꯤꯕꯁꯤꯅ ꯀꯔꯤ ꯃꯔꯝꯒꯤꯅꯣ?" ꯅꯅꯥꯎꯕꯤꯅ ꯋꯥꯍꯪꯗꯨꯒꯤ ꯄꯥꯎꯈꯨꯝ ꯄꯤꯕꯒꯤ ꯃꯍꯨꯠꯇ, "ꯅꯪ ꯑꯩꯉꯣꯟꯗ ꯀꯔꯤ ꯍꯥꯏꯔꯝꯒꯦ? ꯀꯔꯤꯒꯤ ꯑꯗꯨ ꯑꯣꯏꯗꯕ ꯉꯥꯡꯕ? ꯅꯪ ꯑꯩꯉꯣꯟꯗ ꯀꯔꯤ ꯍꯥꯏꯔꯝꯕꯅꯣ? ꯅꯈꯣꯏ ꯇꯥꯏꯕꯪ ꯃꯤꯁꯤꯡꯁꯦ ꯑꯆꯨꯝꯕ ꯑꯃꯠꯇ ꯉꯥꯡꯗꯦ꯫ ꯑꯩꯁꯨ ꯇꯥꯏꯕꯪ ꯃꯤ ꯑꯣꯏꯔꯝꯃꯤ꯫ ꯅꯪꯅ ꯍꯥꯏꯔꯝꯕꯒꯤ ꯃꯇꯨꯡ ꯏꯟꯅ ꯑꯩꯅ ꯅꯪꯕꯨ ꯉꯥꯏꯈꯤ꯫ ꯑꯗꯨꯕꯨ ꯅꯨꯃꯤꯠ 7ꯅꯤꯔꯣꯝ ꯁꯨꯔꯦ ꯅꯪ ꯑꯩꯒꯤ ꯅꯥꯛꯇ ꯂꯥꯛꯇꯕ꯫ ꯉꯁꯤ ꯑꯔꯣꯏꯕ ꯑꯣꯏꯅ ꯅꯪꯅ ꯂꯥꯛꯃꯟꯗ꯭ꯔꯕꯗ ꯑꯩ ꯅꯪꯕꯨ ꯊꯦꯡꯅꯒꯦ ꯍꯥꯏꯗꯨꯅ ꯂꯥꯛꯄꯅꯤ꯫ ꯑꯩꯅ ꯍꯟꯈꯤꯕꯗ ꯑꯩꯗꯤ ꯌꯨꯝꯗꯒꯤ ꯍꯦꯟꯗꯣꯛꯄ ꯌꯥꯗꯕꯅꯤꯅ ꯑꯇꯣꯞꯄ ꯐꯠꯇꯕ ꯂꯥꯏꯁꯤꯡꯅ ꯑꯩꯒꯤ ꯊꯋꯥꯏ ꯑꯁꯤꯕꯨ ꯐꯥꯒꯗ꯭ꯔꯥ? ꯑꯩꯒꯤ ꯊꯋꯥꯏ ꯑꯁꯤ ꯃꯈꯥ ꯇꯥꯅ ꯀꯗꯥꯏꯗ ꯀꯔꯤ ꯇꯧꯔꯒ ꯂꯩꯈꯤꯅꯤ, ꯀꯗꯥꯏꯗ ꯃꯥꯡꯈꯤꯅꯤ ꯍꯥꯏꯕ ꯈꯪꯕ ꯉꯝꯗꯦ꯫ ꯑꯩꯅꯁꯨ ꯈꯨꯗꯤꯡꯃꯛꯁꯤꯡ ꯑꯗꯨꯕꯨ ꯊꯨꯒꯥꯏꯔꯒ ꯅꯪꯒꯤ ꯅꯥꯛꯇ ꯂꯥꯛꯄꯅꯤ꯫ ꯑꯩꯒꯤ ꯑꯅꯤꯡꯕꯗꯤ ꯊꯨꯡꯕꯁꯨ ꯉꯝꯃꯔꯣꯏ꯫ ꯅꯍꯥꯛꯅ ꯃꯇꯦꯡ ꯄꯥꯡꯕꯤꯗꯨꯅ ꯑꯩꯒꯤ ꯑꯋꯥꯕ ꯀꯌꯥ ꯑꯁꯤꯕꯨ ꯀꯣꯛꯂꯅꯤ ꯈꯟꯗꯨꯅ ꯍꯔꯥꯎꯖꯈꯤ꯫ ꯑꯗꯨꯕꯨ ꯑꯣꯏꯔꯔꯣꯏ꯫ ꯑꯩꯗꯤ ꯈꯨꯗꯤꯡꯃꯛꯁꯤꯡ ꯑꯗꯨꯕꯨ ꯊꯨꯒꯥꯏꯔꯒ ꯂꯥꯛꯂꯕꯅꯤ꯫ ꯑꯩꯅ ꯍꯟꯈ꯭ꯔꯕ ꯇꯨꯡ ꯑꯩ ꯀꯗꯥꯏꯗ ꯂꯩꯔꯨꯅꯤ ꯈꯪꯕ ꯉꯝꯗꯦ꯫ ꯅꯪꯒ ꯑꯩꯒꯁꯨ ꯑꯃꯨꯛ ꯍꯟꯅ ꯎꯅꯒꯅꯤ, ꯊꯦꯡꯅꯒꯅꯤ ꯍꯥꯏꯕꯁꯨ ꯊꯥꯖꯗ꯭ꯔꯦ꯫ ꯑꯩꯒꯤ ꯃꯄꯣꯛꯀꯤꯅꯤ, ꯑꯩꯒꯤ ꯏꯔꯥꯏꯕꯛꯀꯤꯅꯤ꯫ ꯂꯩꯍꯧꯔꯣ, ꯑꯩ ꯆꯠꯂꯒꯦ꯫" ꯋꯥꯍꯩꯁꯤ ꯍꯥꯏꯔꯛꯄ ꯃꯇꯝꯗ ꯁꯟꯇꯣꯁꯅ ꯃꯥꯕꯨ ꯈꯥꯝꯃꯤ꯫ ꯆꯠꯈꯤꯅꯨ ꯍꯥꯏꯔꯝꯃꯤ꯫ ꯃꯥꯒꯤꯁꯨ ꯃꯥꯅꯗꯤ ꯌꯥꯝ ꯂꯥꯛꯅꯤꯡꯂꯒ ꯌꯨꯝꯒꯤ ꯃꯤꯁꯤꯡꯅ ꯈꯥꯝꯕ, ꯃꯥꯒꯤ ꯃꯃꯥꯟꯅꯕ ꯑꯅꯤꯅ ꯈꯥꯝꯕꯒꯤ ꯋꯥꯔꯤ ꯈꯨꯗꯤꯡꯃꯛ ꯅꯅꯥꯎꯕꯤꯗ ꯄꯨꯟꯅ ꯇꯝꯃꯤ꯫ ꯇꯝꯂꯕꯁꯨ ꯅꯅꯥꯎꯕꯤ ꯋꯥ ꯑꯃꯠꯇ ꯉꯥꯡꯗꯦ꯫ ꯁꯟꯇꯣꯁꯅꯗꯤ ꯑꯁꯨꯝꯅ ꯍꯥꯏꯔꯝꯃꯤ, "ꯑꯩ ꯍꯌꯦꯡ ꯁꯣꯏꯗꯅ ꯂꯥꯛꯀꯅꯤ꯫ ꯅꯪꯒꯤ ꯂꯩꯐꯝꯗꯒꯤ ꯅꯪ ꯍꯦꯟꯗꯣꯛꯀꯅꯨ꯫ ꯅꯪꯅ ꯃꯥꯡꯈꯤꯕ, ꯅꯪꯒ ꯑꯩꯒ ꯃꯈꯥ ꯇꯥꯅ ꯊꯦꯡꯅꯗꯕ ꯑꯩ ꯄꯥꯝꯗꯦ꯫ ꯑꯩ ꯅꯪꯒ ꯊꯦꯡꯅꯒꯅꯤ꯫ ꯑꯩ ꯅꯪꯒꯤ ꯃꯇꯦꯡ ꯄꯥꯡꯒꯅꯤ꯫ ꯅꯪꯒꯤ ꯑꯋꯥꯕ ꯅꯤꯡꯉꯝꯗꯕ ꯀꯌꯥ ꯑꯗꯨꯕꯨ ꯑꯩꯅ ꯀꯣꯛꯍꯟꯒꯅꯤ꯫ ꯅꯪꯅ ꯅꯤꯡꯉꯝꯗ ꯅꯤꯡꯉꯝꯗ ꯊꯣꯡ ꯃꯈꯣꯡꯗꯨꯗ ꯌꯥꯝꯅ ꯋꯥꯅ ꯁꯤꯈꯤꯕꯗꯣ, ꯃꯗꯨꯒꯤ ꯋꯥꯔꯤ ꯑꯗꯨ ꯑꯩ ꯀꯥꯎꯕ ꯉꯝꯗꯦ꯫ ꯑꯩꯒꯤ ꯃꯤꯠꯁꯤꯗ ꯁꯪꯁꯛꯇ ꯎꯔꯤ꯫ ꯅꯪꯅ ꯀꯌꯥꯝ ꯋꯥꯅ ꯈꯥꯡꯂꯝꯒꯅꯤ꯫ ꯅꯪꯅ ꯀꯣꯏꯔꯥꯎ ꯂꯥꯔꯝꯒꯗꯕ, ꯅꯪꯅ ꯆꯥꯛꯅ ꯈꯥꯡꯂꯝꯒꯗꯕꯗꯣ ꯑꯩ ꯈꯨꯗꯤꯡꯃꯛꯁꯤꯡ ꯑꯗꯨ ꯈꯜꯂꯨꯔꯒ ꯑꯩꯅ ꯃꯍꯥꯛꯄꯨ ꯄꯔꯥ ꯑꯃꯗꯤ ꯁꯣꯏꯗꯅ ꯇꯝꯕꯤꯒꯅꯤ꯫ ꯅꯪ ꯀꯔꯤꯃꯠꯇ ꯋꯥꯒꯅꯨ꯫ ꯆꯠꯂꯣ, ꯅꯪꯒꯤ ꯌꯨꯝꯗꯨꯗ ꯅꯪ ꯂꯩꯔꯝꯃꯣ꯫ ꯍꯌꯦꯡ ꯑꯩ ꯂꯥꯛꯀꯅꯤ꯫ ꯑꯗꯨꯒ ꯑꯩꯒꯤ ꯇꯧꯒꯗꯕ ꯊꯕꯛꯁꯤꯡ ꯑꯩꯅ ꯍꯌꯦꯡꯗꯒꯤ ꯄꯥꯡꯊꯣꯛꯄ ꯍꯧꯔꯅꯤ꯫ ꯆꯠꯂꯣ, ꯅꯪ ꯆꯠꯂꯣ꯫" ꯋꯥꯍꯩꯗꯨ ꯍꯥꯏꯔꯛꯄꯗ ꯅꯅꯥꯎꯕꯤ ꯀꯞꯅ ꯀꯞꯅ ꯃꯥꯒꯤ ꯂꯩꯐꯝ ꯑꯗꯨ ꯇꯝꯅ ꯑꯗꯨꯝ ꯆꯠꯈꯤꯔꯝꯃꯤ꯫ ꯃꯥꯒꯤ ꯃꯥꯏꯀꯩ ꯑꯗꯨꯗꯕꯨ ꯁꯟꯇꯣꯁꯅ ꯃꯃꯤꯠꯇ ꯏꯔꯥ ꯆꯦꯜꯂꯒ ꯃꯍꯥꯛꯁꯨ ꯑꯗꯨꯝ ꯌꯦꯡꯂꯒ ꯂꯩꯍꯧꯏ꯫ "ꯍꯌꯦꯡꯗꯒꯤ ꯑꯩꯒꯤ ꯊꯕꯛ ꯍꯧꯔꯒꯅꯤ, ꯑꯩꯒꯤ ꯊꯕꯛ ꯍꯧꯔꯒꯅꯤ", ꯑꯁꯨꯝꯅ ꯍꯥꯏꯔꯒ ꯂꯦꯞꯍꯧꯔꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫